ꯑꯍꯥꯟꯕꯃꯛꯇꯗ ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯄꯨꯗꯨꯅ ꯂꯥꯛꯆꯔꯤ ꯅꯨꯡꯁꯤ ꯄꯔꯃꯤꯁꯟ 20ꯁꯨꯕ ꯇꯥꯡꯀꯛ꯫ ꯑꯃꯨꯛ ꯃꯌꯥꯝꯒ ꯄꯨꯟꯅ ꯇꯥꯃꯤꯟꯅꯔꯁꯤ꯫ ꯅꯍꯥꯟꯈꯩꯗꯤ ꯃꯨꯟꯅ ꯌꯦꯡꯂꯨꯗꯕꯅꯤ ꯅꯨꯄꯥ ꯃꯥꯁꯨ ꯅꯨꯄꯤꯗꯨꯒꯤ ꯁꯛꯇꯝꯗꯨ꯫ ꯅꯤꯡꯉꯥꯏꯗꯅ ꯍꯤꯞꯂꯤꯕꯤ ꯂꯩꯁꯅꯥꯗ ꯃꯃꯤꯠ ꯑꯅꯤꯗꯨꯅ ꯅꯨꯡꯁꯤꯅ ꯌꯦꯡꯂꯤ꯫ ꯑꯃꯨꯛ ꯄꯥꯏꯔꯤꯕ ꯃꯈꯨꯠ ꯃꯆꯥꯗꯣ ꯍꯦꯟꯅ ꯆꯦꯠꯅ ꯄꯥꯏꯗꯨꯅ ꯂꯩꯁꯅꯥꯗ ꯌꯦꯡꯂ ꯇꯞꯅ ꯑꯃꯨꯛ ꯍꯥꯏꯔꯛꯏ, "ꯑꯁꯨꯛ ꯋꯥꯔꯒ ꯂꯥꯛꯈꯤꯕ ꯅꯉꯣꯟꯗ ꯑꯩꯅ ꯑꯁꯦꯡꯕꯁꯨ ꯈꯪꯗꯅ ꯊꯤꯅ ꯊꯤꯅ ꯆꯩꯈꯤꯕꯗꯣ ꯑꯩ ꯍꯧꯖꯤꯛꯇꯗ ꯌꯥꯝ ꯅꯤꯡꯉꯝꯃꯛꯇ꯭ꯔꯦ ꯂꯩꯁꯅꯥ꯫ ꯑꯩꯁꯦ ꯅꯪꯅ ꯌꯥꯝ ꯋꯥꯔꯧꯔꯝꯒꯅꯤ ꯍꯥꯏꯕꯁꯨ ꯈꯪꯉꯤ꯫ ꯇꯁꯦꯡꯅ ꯅꯪ ꯂꯥꯟꯈꯤꯗꯦ꯫ ꯅꯨꯄꯥ ꯑꯩꯅ ꯋꯥꯈꯜ ꯇꯥꯍꯧꯗꯕ ꯃꯤꯀꯨꯞꯇꯨꯗ ꯅꯪꯒꯤ ꯅꯁꯥ ꯁꯣꯛꯈꯤꯕꯅꯤ꯫ ꯑꯩ ꯂꯥꯟꯈ꯭ꯔꯦ ꯍꯥꯏꯕ ꯐꯥꯎ ꯉꯝꯗ꯭ꯔꯦ꯫ ꯅꯪꯒꯤ ꯃꯥꯏꯊꯣꯡꯗ ꯂꯣꯛꯂꯂꯝꯕ ꯑꯋꯥꯕ ꯃꯌꯥꯝꯁꯦ ꯑꯩꯁꯨ ꯉꯁꯤꯗꯤ ꯈꯪꯉꯤ꯫ ꯂꯩꯁꯅꯥ, ꯑꯩ ꯅꯪꯕꯨ ꯑꯃꯨꯛ ꯍꯟꯅ ꯆꯩꯔꯔꯣꯏꯒꯦ, ꯉꯥꯡꯂꯔꯣꯏ꯫" ꯑꯁꯤ ꯍꯥꯏꯔꯒ ꯂꯩꯁꯅꯥꯒꯤ ꯃꯈꯨꯠꯇꯨꯗ ꯅꯨꯡꯁꯤꯅ ꯃꯆꯤꯟꯗꯨꯅ ꯊꯦꯡꯉꯤ꯫ ꯃꯤꯀꯨꯞꯇꯨꯃꯛꯇꯗ ꯃꯥꯅ ꯊꯦꯡꯅꯈꯤꯕ ꯍꯧꯈꯤꯕ ꯄꯨꯟꯁꯤꯒꯤ ꯇꯥꯡꯀꯛ ꯑꯃꯁꯨ ꯃꯤꯠꯃꯥꯡꯗ ꯎꯔꯛꯂꯤ꯫ Past time. Class 12 ꯀꯥꯕꯒꯤ ꯑꯔꯣꯏꯕ ꯐꯦꯌꯔꯋꯦꯜ ꯅꯨꯃꯤꯠꯇꯨꯅꯤ꯫ ꯁꯥꯇ꯭ꯔ ꯁꯥꯇ꯭ꯔꯤ ꯃꯌꯥꯝꯗꯨꯁꯨ ꯃꯈꯣꯏ ꯃꯁꯦꯟ ꯖꯒꯣꯏꯕꯨ ꯁꯥꯕꯣ, ꯏꯁꯩꯕꯨ ꯁꯛꯄꯣ ꯂꯣꯏꯔꯦ꯫ ꯃꯔꯛꯇꯨꯗ ꯅꯨꯄꯤ ꯃꯆꯥ ꯑꯍꯨꯝꯗꯨꯗꯤ ꯆꯤꯌꯔ ꯊꯥꯔꯤꯕ ꯑꯗꯣꯝꯗ ꯇꯨꯃꯤꯟ ꯐꯝꯂꯤ꯫ ꯃꯌꯥꯝ ꯂꯥꯡꯂꯤꯕꯗꯨꯁꯨ ꯌꯥꯎꯗꯦ꯫ ꯇꯨꯃꯤꯟ ꯃꯈꯣꯏꯅ ꯌꯦꯡꯐꯝ ꯊꯣꯛꯄꯗꯨ ꯌꯦꯡꯂꯤ꯫ ꯑꯜꯕꯤꯅꯥꯁꯨ ꯐꯝꯂꯤꯕꯗꯨ ꯃꯉꯛꯇꯨꯗꯤ ꯀꯣꯏꯂꯦꯡ ꯂꯦꯡꯂꯤ꯫ ꯀꯅꯥꯒꯨꯝꯕ ꯑꯃ ꯌꯦꯡꯕꯒꯤ ꯃꯑꯣꯡꯅꯤ꯫ ꯈ꯭ꯔꯤꯁꯇꯤꯁꯨ ꯃꯉꯥꯏ, ꯃꯃꯥꯏꯗꯤ ꯆꯨꯝꯅ ꯂꯩꯇꯦ꯫ ꯀꯅꯥꯒꯨꯝꯕ ꯑꯃꯕꯨ ꯀꯣꯏꯊꯤ ꯊꯤꯔꯤ꯫ ꯂꯩꯁꯅꯥꯗꯤ ꯌꯥꯔꯤꯛ ꯉꯟꯕ ꯎꯅꯤ ꯈꯟꯕꯗ ꯃꯃꯥꯏꯗꯨ ꯂꯣꯛꯊꯗꯨꯅ ꯑꯗꯨꯃꯛ ꯂꯩ꯫ ꯂꯣꯌꯥꯉꯝꯕꯁꯨ ꯗꯦꯅꯦꯜꯒ ꯄꯨꯟꯅ ꯂꯩꯁꯅꯥꯕꯨ ꯊꯤꯔꯛꯏ꯫ ꯃꯃꯥꯟꯅꯕꯤ ꯑꯇꯩꯗ ꯍꯪꯕꯗ ꯈ꯭ꯔꯤꯁꯇꯤꯒ ꯑꯜꯕꯤꯅꯥꯒ ꯄꯨꯟꯅ ꯐꯝꯂꯒ ꯂꯩꯈꯤ ꯍꯥꯏꯔꯛꯄꯗꯨꯗ ꯑꯃꯨꯛ ꯅꯨꯄꯥ ꯑꯅꯤꯗꯨꯁꯨ ꯂꯩꯁꯅꯥ ꯍꯣꯏꯅ ꯐꯝꯂꯤꯕ ꯑꯗꯣꯝꯗ ꯂꯥꯛꯏ꯫ ꯑꯜꯕꯤꯅꯥꯗꯤ ꯂꯥꯞꯇꯛꯅ ꯗꯦꯅꯦꯜ ꯂꯥꯛꯄ ꯎꯕꯗ ꯃꯁꯥꯗꯨ ꯁ꯭ꯋꯥꯏ ꯁ꯭ꯋꯥꯏ ꯂꯥꯎꯕ ꯍꯧꯔꯕꯅꯤ꯫ ꯗꯦꯅꯦꯜꯅ ꯅꯨꯡꯁꯤ ꯐꯣꯡꯂꯛꯄ ꯃꯇꯝꯗ ꯃꯥꯅ ꯄꯥꯎꯈꯨꯝ ꯄꯤꯗꯕꯁꯨ ꯏꯀꯥꯏꯃꯟꯈꯤꯕꯗꯨꯅꯅꯤ꯫ ꯃꯆꯤꯟ ꯈꯔ ꯀꯜꯂꯕꯁꯨ ꯊꯃꯣꯏ ꯑꯃ ꯄꯥꯜꯂꯤꯕꯗꯨꯗꯤ ꯃꯥꯒꯤ ꯃꯆꯤꯟꯗꯧꯅꯗꯤ ꯀꯟꯖꯗꯦ꯫ ꯑꯗꯨꯛꯀꯤ ꯃꯇꯤꯛ ꯁꯣꯐ ꯑꯣꯏꯖꯕꯅꯤ꯫ ꯗꯦꯅꯦꯜꯒ ꯁ꯭ꯀꯨꯜ ꯏꯍꯥꯟ ꯍꯥꯟꯅ ꯇꯝꯃꯤꯟꯅꯔꯛꯄ ꯃꯇꯝꯗ ꯃꯥꯅ ꯄꯥꯝꯖꯕꯅꯤ꯫ ꯆꯍꯤ ꯀꯌꯥ ꯅꯨꯡꯁꯤꯔꯛꯂꯒ ꯑꯃꯨꯛ ꯃꯁꯥꯗ ꯗꯥꯏꯔꯦꯛ ꯑꯣꯏꯅ ꯅꯨꯡꯁꯤ ꯍꯥꯏꯔꯛꯄꯗꯨꯗ ꯃꯥꯁꯨ ꯍꯔꯥꯎꯃꯟꯈꯤꯗꯨꯅ ꯄꯥꯎꯈꯨꯝ ꯄꯤꯐꯝ ꯈꯪꯈꯤꯗꯕꯅꯤ꯫ ꯂꯣꯌꯥꯉꯝꯕꯁꯨ ꯂꯩꯁꯅꯥꯅ ꯇꯨꯃꯤꯟ ꯂꯨꯞꯊꯔꯒ ꯂꯩꯔꯝꯕꯗꯨꯗ, "ꯂꯩꯁꯅꯥ!" ꯂꯩꯁꯅꯥꯁꯨ ꯃꯃꯥꯏꯗꯨ ꯐꯠ ꯂꯣꯡꯈꯠꯂꯛꯏ꯫ ꯂꯣꯌꯥꯉꯝꯕꯒ ꯗꯦꯅꯦꯜꯒ ꯑꯣꯏꯔꯝꯕꯗꯨꯗ ꯅꯣꯛꯐꯦꯠ ꯇꯧꯔꯛꯂꯒ, "ꯅꯕꯥꯅꯤ ꯀꯩ ꯂꯩꯔꯒꯦ?" ꯗꯦꯅꯦꯜꯁꯨ ꯑꯜꯕꯤꯅꯥꯅ ꯃꯈꯣꯡ ꯅꯤꯛꯂꯒ ꯐꯝꯂꯤꯕꯗꯨ ꯎꯕꯗ ꯈꯖꯤꯛ ꯅꯣꯛꯀꯦ ꯇꯧꯏ, ꯑꯗꯨꯕꯨ ꯅꯣꯛꯇ꯭ꯔꯦ, ꯈꯪꯖꯤꯟꯈ꯭ꯔꯦ꯫ ꯂꯣꯌꯥꯉꯝꯕꯁꯨ ꯆꯤꯌꯔ ꯊꯥꯔꯤꯕꯗꯨꯗ ꯆꯪꯁꯤꯜꯂꯛꯂꯒ ꯈꯖꯤꯛ ꯂꯩꯁꯅꯥꯅ ꯐꯝꯂꯤꯕ ꯑꯗꯨꯗꯒꯤ ꯈꯖꯤꯛ ꯂꯥꯞꯅ ꯐꯝꯂꯒ, "ꯑꯇꯩ ꯑꯇꯩꯅ ꯖꯒꯣꯏꯕꯨ ꯁꯥꯕꯨ ꯇꯧ ꯂꯩ, ꯑꯗꯨꯒ ꯅꯣꯏ ꯑꯍꯨꯝꯅ ꯁꯤꯗ ꯂꯦꯝꯕꯤꯁꯅꯥ ꯁꯥ ꯂꯩꯔꯝꯂꯤꯕ?" ꯂꯩꯁꯅꯥꯁꯨ ꯅꯣꯛꯂꯒ, "ꯑꯩꯈꯣꯏ ꯑꯍꯨꯝꯅ ꯖꯒꯣꯏ ꯁꯥꯔꯗꯤ ꯁꯥꯔꯕ ꯍꯥꯏꯗꯨꯅꯤ꯫" ꯗꯦꯅꯦꯜꯁꯨ ꯑꯜꯕꯤꯅꯥꯅ ꯐꯝꯂꯤꯕꯗꯨꯏ ꯅꯥꯀꯟꯗ ꯀꯤꯠ ꯐꯝꯊꯔꯛꯂꯒ, "ꯁꯥꯎ ꯌꯥꯗ꯭ꯔꯣ ꯑꯗꯨꯛ ꯍꯩꯔꯤꯗꯨꯕꯣ?" ꯁꯣꯝꯗ ꯑꯜꯕꯤꯅꯥꯗꯤ ꯃꯤꯍꯨꯜꯗꯨ ꯄꯣꯛꯈꯥꯏꯗꯧꯔꯦ꯫ ꯃꯈꯣꯡꯗꯪ ꯅꯤꯛꯂꯝꯕꯗꯨꯁꯨ ꯍꯟꯗꯛꯇꯤ ꯃꯁꯥ ꯄꯨꯝꯕ ꯑꯣꯏꯅ ꯅꯤꯛꯂꯛꯂꯦ꯫ ꯈ꯭ꯔꯤꯁꯇꯤꯁꯨ ꯑꯜꯕꯤꯅꯥꯗ ꯑꯃꯨꯛ ꯌꯦꯡ, ꯑꯃꯨꯛ ꯊꯧꯅꯥ ꯐꯅ ꯐꯝꯂꯛꯂꯤꯕ ꯗꯦꯅꯦꯜꯗ ꯑꯃꯨꯛ ꯌꯦꯡ ꯇꯧꯔꯒ ꯂꯩꯔꯦ꯫ ꯑꯃꯨꯛꯁꯨ ꯃꯆꯤꯟꯗꯨ ꯈꯨꯝꯗꯨꯅꯁꯨ ꯅꯣꯛꯂꯤ꯫ ꯈꯪꯍꯧꯗꯦ, ꯅꯨꯄꯥ ꯑꯃꯅ ꯂꯥꯎ ꯂꯥꯎꯔꯒ ꯆꯪꯂꯛꯂꯤꯕꯗꯨ꯫ "ꯑꯩꯈꯣꯏ ꯇꯝꯕ ꯑꯅꯤꯗꯣ ꯀꯥꯏ ꯂꯩꯈ꯭ꯔꯒꯦ? ꯑꯩꯈꯣꯏ ꯇꯥꯇꯣꯟꯒ ꯈꯦꯇ꯭ꯔꯤꯃꯌꯨꯝ ꯍꯦꯔꯣꯒꯗꯣ ꯀꯥꯏꯅꯣ? ꯂꯥꯏꯁ꯭ꯔꯝ ꯆꯤꯡꯈꯩꯒ ꯑꯥꯔ ꯀꯦ ꯃꯆꯥ ꯏꯕꯨꯡꯉꯣꯅꯒ ꯀꯧꯔꯤꯁꯦ ꯇꯥꯕꯤꯔꯗꯤ ꯑꯃꯨꯛꯇ ꯊꯣꯛꯂꯛꯑꯣ, ꯆꯟꯗꯥꯟ ꯑꯅꯤ꯫" ꯑꯥꯔꯠꯀꯤ ꯁꯥꯇ꯭ꯔ ꯅꯨꯄꯥ ꯑꯅꯤ ꯆꯪꯂꯛꯄꯗꯨꯗ ꯅꯨꯄꯤ ꯁꯥꯇ꯭ꯔꯤ ꯂꯩꯔꯤꯕꯗꯨꯁꯨ ꯂꯥꯎ ꯂꯥꯎꯔꯒ ꯆꯪꯂꯛꯂꯤꯕ ꯅꯨꯄꯥ ꯑꯅꯤꯗꯨꯗ ꯌꯦꯡꯉꯤ꯫ ꯌꯥꯔꯤꯛ ꯉꯥꯟꯕꯗ ꯉꯥꯎꯖꯕ ꯌꯥꯎꯔꯤꯕ ꯅꯨꯄꯤꯁꯤꯡꯗꯨꯗꯤ ꯃꯈꯣꯏ ꯃꯁꯦꯟꯗꯨ ꯀꯣꯟꯅ ꯀꯣꯟꯅꯗꯨꯅ ꯌꯥꯔꯤꯛ ꯉꯥꯟꯕꯅ ꯆꯠꯈꯤꯕꯗꯨ ꯃꯨꯟꯅ ꯌꯦꯡꯍꯧꯔꯤ꯫ ꯅꯨꯄꯤ ꯎꯕꯗ ꯈꯥꯏꯕ ꯃꯀꯣꯛ ꯑꯣꯏꯔꯝꯕꯗꯨꯁꯨ 11 ꯍꯦꯛ ꯀꯥꯔꯛꯄꯗꯒꯤ ꯇꯣꯛꯈ꯭ꯔꯕꯅꯤ꯫ ꯆꯤꯡꯈꯩꯁꯨ ꯅꯨꯄꯤꯅ ꯑꯗꯨꯝ ꯉꯥꯎꯅꯕꯅꯤ꯫ ꯃꯃꯤꯠ ꯂꯥꯎꯇꯛ ꯇꯧꯕꯗꯨꯒ ꯅꯣꯛꯄꯗ ꯗꯤꯝꯄꯜ ꯈꯖꯤꯛ ꯌꯥꯎꯕꯗꯨꯒ ꯑꯥꯏꯂꯥꯁꯇꯨꯁꯨ ꯈꯖꯤꯛ ꯁꯥꯡꯕꯗꯨꯅ ꯅꯨꯄꯤ ꯈꯔꯅꯁꯨ ꯑꯗꯨꯃꯛ ꯉꯥꯎꯅꯔꯤꯕꯅꯤ꯫ ꯅꯨꯄꯤꯗꯒꯤ ꯄ꯭ꯔꯣꯄꯣꯁ ꯂꯥꯛꯇꯕꯁꯨ ꯅꯠꯇꯦ꯫ ꯂꯩꯁꯅꯥꯁꯨ ꯃꯃꯥꯏꯗꯨ ꯂꯩꯊꯣꯛꯄꯗ ꯆꯤꯡꯈꯩꯒ ꯌꯥꯔꯤꯛꯉꯥꯟꯕꯒ ꯂꯩꯔꯝꯕꯗꯨꯗ ꯃꯁꯥꯗꯨ ꯄꯥꯈꯠꯂꯛꯂꯦ꯫ ꯌꯥꯔꯤꯛꯉꯥꯟꯕ ꯎꯕꯁꯤ ꯑꯣꯏꯔꯦ ꯃꯥꯒꯤ ꯈ꯭ꯋꯥꯏ ꯍꯩꯅꯗꯕ, ꯃꯁꯥꯗꯁꯨ ꯍꯩꯅꯗꯕ ꯑꯣꯏꯈꯤꯕꯅꯤ꯫ ꯂꯣꯌꯥꯉꯝꯕꯁꯨ ꯂꯩꯁꯅꯥꯅ ꯌꯥꯔꯤꯛꯉꯥꯟꯕ ꯎꯕꯗ ꯍꯩꯅꯗ꯭ꯔꯦ ꯍꯥꯏꯕꯁꯨ ꯑꯗꯨꯃꯛ ꯈꯪꯂꯦ꯫ ꯂꯩꯁꯅꯥꯁꯨ ꯇꯥꯂꯛ ꯑꯃ ꯌꯦꯡꯂꯒ, "ꯑꯩ ꯋꯥꯁꯔꯨꯝꯗ ꯑꯝꯇ ꯆꯪꯉꯒꯦ, ꯂꯣꯌꯥ꯫" "ꯑꯣ, ꯍꯣꯏ, ꯍꯣꯏ꯫" ꯂꯩꯁꯅꯥꯁꯨ ꯐꯠ ꯍꯧꯒꯠꯇꯨꯅ ꯃꯈꯣꯡꯗꯨ ꯒꯝ ꯒꯝ ꯊꯥꯡꯗꯨꯅ ꯆꯪꯈ꯭ꯔꯦ꯫ ꯆꯤꯡꯈꯩꯁꯨ ꯌꯥꯔꯤꯛꯉꯥꯟꯕꯒ ꯄꯨꯟꯅ ꯁꯨꯝ ꯆꯪꯂꯛꯄꯗꯨꯗ ꯗꯅꯦꯜꯒ ꯑꯜꯕꯤꯅꯥꯒꯅ ꯊꯪꯅꯅ ꯐꯝꯂꯒ ꯂꯩꯔꯝꯕꯗꯨ ꯎꯔꯦ꯫ ꯃꯅꯤꯡꯗꯅ ꯂꯣꯌꯥꯉꯝꯕ ꯐꯝꯂꯒ ꯂꯩꯔꯝꯂꯦ꯫ ꯑꯗꯨꯒ ꯑꯜꯕꯤꯅꯥꯒꯤ ꯈꯖꯤꯛ ꯆꯠꯊꯣꯛꯂꯒꯅ ꯈ꯭ꯔꯤꯁꯇꯤꯁꯨ ꯐꯝꯂꯒ ꯂꯩꯕꯗꯨ ꯎꯔꯦ꯫ ꯄꯥꯝꯖꯕ, ꯊꯃꯣꯏꯅ ꯈꯣꯏꯗꯥꯖꯕ ꯃꯤꯁꯛ ꯎꯔꯕꯗ ꯃꯁꯥꯗꯨꯁꯨ ꯏꯅꯔꯖꯤ ꯈꯪꯂꯥꯛ ꯂꯥꯛꯄꯒꯨꯝ ꯇꯧꯏ ꯆꯤꯡꯈꯩꯗꯤ꯫ ꯅꯣꯛꯃꯤ ꯅꯣꯛꯃꯤ ꯃꯈꯣꯡ ꯊꯥꯡꯒꯦ ꯍꯦꯛ ꯇꯧꯕꯒ ꯈꯪꯍꯧꯗꯦ꯫ ꯁꯥꯏꯟꯁꯀꯤ ꯁꯥꯇ꯭ꯔ ꯅꯨꯄꯤ ꯑꯅꯤꯈꯛ ꯃꯥꯏꯀ꯭ꯔꯣꯐꯣꯟ ꯑꯃꯃꯝ ꯄꯥꯏꯗꯨꯅ ꯆꯤꯡꯈꯩ ꯑꯃꯗꯤ ꯗꯦꯅꯦꯜꯒꯤ ꯃꯤꯡ ꯄꯟꯗꯨꯅ ꯋꯥ ꯍꯥꯏꯔꯛꯏ꯫ "ꯗꯦꯅꯦꯜ, ꯑꯩ ꯋꯥꯁꯦ ꯏꯀꯥꯏ ꯏꯀꯥꯏꯅꯗꯤ ꯍꯥꯏꯗꯣꯏꯅꯤ, ꯑꯗꯣ ꯌꯥꯗꯕꯗꯤ ꯇꯧꯕꯤꯅꯨꯀꯣ꯫ I like you, Daniel." ꯅꯥꯀꯟꯗ ꯂꯦꯞꯂꯤꯕ ꯅꯨꯄꯤ ꯑꯃꯗꯨꯁꯨ ꯆꯤꯡꯈꯩꯗ ꯆꯞ ꯃꯥꯟꯅꯕꯤꯗ ꯍꯥꯏꯔꯛꯏ, "I like you, ꯆꯤꯡꯈꯩ꯫" ꯅꯥꯀꯟ ꯑꯃꯗ ꯐꯝꯂꯒ ꯂꯩꯔꯤꯕ ꯈ꯭ꯔꯤꯁꯇꯤꯗꯨ ꯃꯃꯥꯏꯗꯨ ꯐꯠ ꯂꯩꯊꯣꯔꯛꯏ꯫ ꯑꯜꯕꯤꯅꯥꯁꯨ ꯅꯨꯄꯤꯁꯤꯡꯗꯨꯗ ꯃꯃꯥꯏꯗꯨ ꯂꯩꯊꯣꯔꯛꯏ꯫ ꯏꯪꯅ ꯐꯝꯂꯝꯕ ꯗꯦꯅꯦꯜꯁꯨ ꯂꯩꯁꯅꯥꯗ ꯑꯃꯨꯛ ꯌꯦꯡ, ꯃꯁꯛ ꯈꯪꯗꯕꯤ ꯅꯨꯄꯤꯁꯤꯡꯗꯨꯗ ꯑꯃꯨꯛ ꯌꯦꯡ ꯇꯧꯔꯛꯏ꯫ ꯆꯤꯡꯈꯩꯁꯨ ꯃꯃꯤꯠ ꯑꯅꯤꯗꯨꯅꯗꯤ ꯈ꯭ꯔꯤꯁꯇꯤꯗ ꯄꯥꯈꯠꯅ ꯌꯦꯡꯖꯔꯛꯏ꯫ ꯈ꯭ꯔꯤꯁꯇꯤꯁꯨ ꯆꯤꯡꯈꯩꯗꯗꯤ ꯌꯦꯡꯂꯝꯗ ꯋꯥ ꯃꯈꯥ ꯇꯥꯔꯝꯗꯅ ꯐꯨꯛ ꯍꯧꯒꯠꯇꯨꯅ ꯊꯣꯛꯈ꯭ꯔꯦ꯫ ꯗꯦꯅꯦꯜꯁꯨ ꯑꯜꯕꯤꯅꯥꯗ ꯇꯞꯅ, "ꯑꯜꯕꯤꯅꯥ, ꯑꯩ ꯋꯥꯁꯦ꯫" ꯑꯜꯕꯤꯅꯥꯅ, "ꯑꯩ ꯀꯩꯁꯨꯝ ꯈꯟꯗꯦ꯫" ꯑꯁꯤ ꯍꯥꯏꯔꯒ ꯑꯜꯕꯤꯅꯥꯁꯨ ꯐꯨꯛ ꯍꯧꯒꯠꯂꯒ ꯆꯠꯈ꯭ꯔꯦ꯫ ꯂꯣꯌꯥꯉꯝꯕꯗꯤ ꯇꯧꯅꯔꯤꯕꯁꯤꯡꯗꯨꯗꯤ ꯒ꯭ꯌꯥꯟ ꯃꯦꯟ ꯑꯃ ꯏꯉꯥꯎ ꯉꯥꯎꯔꯦ꯫ ꯌꯥꯔꯤꯛꯉꯥꯟꯕꯁꯨꯅꯤ, ꯃꯦꯟ ꯃꯥꯟ ꯏꯇꯥ ꯇꯥꯗꯅ ꯇꯧꯔꯛꯂꯤꯕꯁꯤꯡꯗꯨ꯫ ꯆꯤꯡꯈꯩꯁꯨ ꯈ꯭ꯔꯤꯁꯤꯕꯨ ꯈꯥꯡꯕ ꯉꯝꯍꯧꯗꯕꯗꯨꯗ ꯌꯥꯝ ꯅꯨꯡꯉꯥꯏꯇ꯭ꯔꯦ ꯃꯁꯥꯗꯣ꯫ ꯑꯃꯨꯛꯁꯨ ꯃꯅꯥꯛꯇ ꯆꯪꯁꯤꯜꯂꯛꯂꯤꯕ ꯅꯨꯄꯤꯁꯤꯡꯗꯨꯗ, "ꯆꯠꯂꯣ ꯍꯥꯏ ꯑꯁ꯭ꯋꯥꯏꯗ, ꯅꯁꯛꯁꯤꯡꯗꯨꯒ ꯅꯨꯄꯥꯒꯁꯨ ꯄꯥꯝꯁꯥꯔꯤ꯫ ꯅꯣꯏ ꯃꯌꯥꯝꯅ ꯇꯧꯔꯒ ꯏꯇꯨꯐꯥꯎ ꯈꯥꯝꯍꯧꯗ꯭ꯔꯦ꯫ ꯂꯩꯇ ꯂꯩꯇ ꯅꯨꯡꯁꯤꯖꯕꯁꯦ꯫ ꯆꯠꯂꯣ ꯑꯥꯗ, ꯑꯩ ꯅꯨꯄꯤ ꯊꯤꯒꯦ ꯁꯥꯂꯥ꯫" ꯌꯥꯏꯉꯥꯟꯕꯅ, "ꯍꯥꯏꯒꯨꯝꯅ ꯅꯇꯨꯗꯣ ꯑꯝꯇ ꯊꯤꯔꯨꯆꯣ꯫" ꯆꯤꯡꯈꯩꯅ, "ꯑꯩꯅ ꯁꯣꯝꯗ ꯏꯇꯨꯅꯤ ꯀꯥꯏ ꯍꯥꯏꯖꯕꯩ ꯋꯥꯅꯤ, ꯃꯁꯥꯗ ꯑꯁꯦꯡꯕ ꯄꯥꯎꯈꯨꯝ ꯐꯥꯎ ꯐꯪꯕ ꯅꯠꯇ꯭ꯔꯤ꯫ ꯅꯣꯏꯗꯧꯅ ꯌꯥꯝ ꯂꯨꯃꯥꯟꯁ ꯇꯧꯗ꯭ꯔꯦ ꯃꯆꯥ ꯏꯕꯨꯡꯉꯣ꯫" ꯂꯣꯌꯥꯉꯝꯕꯁꯨ ꯇꯦꯅꯥꯎꯗ ꯑꯣꯟꯁꯤꯜꯂꯛꯇꯨꯅ, "ꯀꯩꯅꯣ ꯅꯨꯄꯤꯁꯤꯡꯁꯦ ꯅꯣꯏ ꯃꯁꯛ ꯈꯪꯅꯕ꯭ꯔꯣ?" ꯗꯦꯅꯦꯜꯅ, "ꯀꯥꯏꯗꯩꯅꯣ ꯍꯣꯏ? ꯑꯝꯇ ꯈꯪꯅꯕ ꯅꯠꯇꯦ꯫ ꯃꯣꯏꯁꯤ ꯃꯌꯥꯝꯁꯦ ꯌꯥꯝ ꯍꯩ꯫ ꯑꯣꯖꯥꯅꯒ ꯈꯪꯂꯗꯤ ꯄ꯭ꯔꯤꯟꯁꯤꯄꯥꯜ ꯃꯅꯥꯛꯇꯅꯤ ꯀꯨꯜꯂꯨꯗꯣꯏꯁꯦ꯫" ꯆꯤꯡꯈꯩꯒ ꯌꯥꯔꯤꯛꯉꯥꯟꯕꯒ ꯃꯈꯣꯏ ꯑꯅꯤ ꯃꯅꯥꯛꯇ ꯌꯧꯁꯤꯜꯂꯛꯂꯦ꯫ ꯌꯥꯔꯤꯛꯉꯥꯟꯕꯁꯨ ꯂꯣꯌꯥꯉꯝꯕꯗ ꯍꯥꯏꯔꯛꯑꯦ, "ꯂꯣꯌꯥ, ꯅꯨꯄꯤ ꯑꯍꯨꯝꯁꯤꯗ ꯐꯝꯂꯝꯕꯗꯣ ꯑꯅꯤꯝꯗꯤ ꯈꯪꯉꯤ, ꯑꯃꯗꯤ ꯀꯅꯥꯅꯣ ꯎꯍꯧꯗ꯭ꯔꯦ꯫" ꯆꯤꯡꯈꯩ, ꯗꯦꯅꯦꯜ, ꯂꯣꯌꯥꯉꯝꯕ ꯋꯥꯍꯩꯗꯨꯗ ꯄꯨꯂꯞ ꯌꯥꯔꯤꯛꯉꯥꯟꯕꯗ ꯌꯦꯡꯂꯛꯏ꯫ ꯂꯩꯁꯅꯥꯒ ꯄꯨꯟꯅ ꯁ꯭ꯀꯨꯜ ꯇꯝꯃꯤꯟꯅꯩ ꯍꯥꯏꯕꯗꯣ ꯌꯥꯔꯤꯛꯉꯥꯟꯕꯗꯤ ꯈꯪꯕ ꯅꯠꯇꯦ ꯍꯧꯖꯤꯛ ꯐꯥꯎꯕ꯫ ꯃꯔꯝꯗꯤ ꯂꯩꯁꯅꯥꯅ ꯌꯥꯔꯤꯛꯉꯥꯟꯕ ꯎꯗꯅꯕ ꯍꯥꯏꯗꯨꯅ ꯃꯇꯝ ꯄꯨꯝꯕꯗ ꯂꯣꯠꯇꯨꯅ ꯂꯥꯛꯈꯤꯕꯗꯨꯅ꯫ ꯆꯤꯡꯈꯩꯁꯨ ꯃꯆꯤꯟꯗꯨꯗꯩ ꯇꯞꯅ ꯁꯣꯜꯂꯛꯏ, "ꯂꯩꯁꯥꯕꯤꯅꯦ, ꯑꯗꯨ ꯀꯩꯗꯧꯔꯒꯦ?" ꯌꯥꯔꯤꯛꯉꯥꯟꯕꯅ, "ꯑꯣ, ꯂꯥꯞꯇꯛꯅ ꯎꯕꯗ ꯀꯅꯥꯅꯣꯝꯁꯨ ꯃꯥꯟꯕ꯫" ꯂꯣꯌꯥꯉꯝꯕꯁꯨ ꯇꯞꯅ, "ꯀꯅꯥ ꯃꯥꯜꯂꯤꯅꯣ ꯍꯥꯏꯁꯤꯕꯣ?" ꯅꯨꯄꯥꯗꯨꯗꯤ ꯗꯣꯡ ꯍꯦꯛꯇ ꯍꯥꯏꯔꯛꯏ, "ꯑꯣ, ꯂꯩꯁꯥ ꯃꯥꯜꯂꯦ꯫ ꯀꯨꯏꯔꯦ ꯄꯥꯎꯒ ꯐꯥꯎꯅꯗꯕ꯫ ꯀꯥꯏꯗ ꯇꯝꯈꯤꯕꯅꯣꯁꯨ ꯈꯪꯗꯦ ꯑꯩꯗꯤ꯫" ꯗꯦꯅꯦꯜꯒ ꯆꯤꯡꯈꯩꯒꯁꯨ ꯂꯩꯁꯅꯥꯅ ꯌꯥꯔꯤꯛꯉꯥꯟꯕꯗꯒꯤ ꯂꯣꯠꯂꯤ ꯍꯥꯏꯕꯗꯤ ꯈꯪꯉꯤ꯫ ꯑꯗꯨꯕꯨ ꯂꯩꯁꯅꯥꯅ ꯅꯨꯡꯁꯤꯖꯩ ꯍꯥꯏꯕꯗꯤ ꯈꯪꯗꯦ꯫ ꯑꯗꯨꯅ ꯀꯩꯁꯨ ꯅꯨꯡꯉꯥꯏꯇꯕ ꯑꯦꯛꯁꯄ꯭ꯔꯦꯁꯟꯗꯤ ꯎꯠꯂꯛꯇꯦ꯫ ꯑꯗꯨꯕꯨ ꯂꯣꯌꯥꯉꯝꯕꯗꯤ ꯃꯕꯨꯛꯅꯤꯡꯗ ꯈꯟꯖꯩ, "ꯂꯩꯁꯅꯥꯅ ꯈꯪꯂꯗꯤ ꯀꯌꯥꯗ ꯅꯨꯡꯉꯥꯏꯖꯒꯅꯤ꯫ ꯑꯗꯨꯕꯨ ꯃꯥ ꯇꯁꯦꯡꯅ ꯅꯐꯝꯗꯒꯤ ꯂꯣꯠꯀꯦ ꯈꯜꯂꯦ, ꯌꯥꯔꯤꯛꯉꯥꯟꯕ꯫" ꯇꯥꯂꯛꯇꯨꯃꯛꯇꯗ ꯋꯥꯁꯔꯨꯝꯔꯣꯝꯗꯒꯤ ꯀꯟꯅ ꯂꯥꯎꯔꯛꯄꯗꯨ ꯇꯥꯔꯛꯏ꯫ ꯁꯥꯇ꯭ꯔ ꯁꯥꯇ꯭ꯔꯤ ꯃꯌꯥꯝꯗꯨꯁꯨ ꯉꯥꯏꯍꯥꯛꯇꯤ ꯆꯞ ꯂꯦꯞꯄꯤ꯫ ꯂꯣꯌꯥꯉꯝꯕꯁꯨ ꯃꯩ ꯈꯪꯃꯨꯠ ꯃꯨꯠꯈꯤꯕꯗꯨꯗ ꯈꯪꯂꯗꯨꯅ ꯋꯥꯁꯔꯨꯝ ꯑꯗꯣꯝꯗ ꯆꯦꯟꯁꯤꯟꯈ꯭ꯔꯦ꯫ ꯃꯔꯨꯞ ꯑꯍꯨꯝꯗꯨꯁꯨ ꯂꯣꯌꯥꯉꯝꯕꯒꯤ ꯃꯇꯨꯡꯗ ꯏꯟꯅꯔꯛꯏ꯫ ꯁꯥꯇ꯭ꯔ ꯅꯨꯄꯤ ꯅꯨꯄꯥ ꯈꯔꯁꯨ ꯃꯈꯣꯏꯒꯤ ꯃꯇꯨꯡ ꯏꯟꯅꯔꯛꯏ꯫ ꯂꯣꯌꯥꯉꯝꯕꯁꯨ ꯋꯥꯁꯔꯨꯝꯗ ꯆꯪꯂꯛꯄꯗꯗꯤ ꯈ꯭ꯔꯤꯁꯇꯤꯒ ꯑꯜꯕꯤꯅꯥꯒꯅ ꯂꯩꯁꯅꯥꯕꯨ ꯀꯣꯟꯗꯨꯅ ꯂꯩꯔꯝꯃꯤ꯫ ꯌꯥꯏꯉꯥꯟꯕꯁꯨ ꯂꯩꯁꯅꯥꯅ ꯑꯣꯏꯔꯝꯂꯤꯕ ꯃꯇꯧꯗꯨꯗ ꯆꯪꯁꯤꯟꯒꯦ ꯇꯧꯕꯗꯨ ꯅꯪꯍꯧꯗ꯭ꯔꯦ꯫ ꯂꯣꯌꯥꯉꯝꯕꯅ ꯍꯥꯟꯅ ꯆꯪꯁꯤꯟꯗꯨꯅ ꯂꯩꯁꯅꯥꯕꯨ ꯀꯧꯔꯤ꯫ "ꯂꯩꯁꯅꯥ, ꯂꯩꯁꯅꯥ, ꯁꯦ ꯇꯥꯕ꯭ꯔꯣ? ꯁꯦ ꯇꯥꯕ꯭ꯔꯣ ꯁꯦ ꯂꯩꯁꯅꯥ?" Present time. ꯅꯨꯃꯤꯠꯇꯨꯗ ꯎꯈꯤꯕ ꯃꯇꯧꯗꯨꯗ ꯂꯩꯁꯅꯥꯒꯤ ꯋꯥꯔꯤ ꯄꯨꯝꯕ ꯌꯥꯏꯉꯥꯟꯕꯁꯨ ꯈꯪꯈꯤꯕꯅꯤ꯫ ꯑꯗꯨꯕꯨ ꯀꯔꯤꯒꯤ ꯃꯐꯝꯗꯒꯤ ꯂꯣꯠꯈꯤꯕꯅꯣ ꯍꯥꯏꯕꯗꯤ ꯈꯪꯗꯦ꯫ ꯍꯧꯖꯤꯛꯇꯗ ꯋꯥꯈꯜ ꯀꯌꯥ ꯑꯃ ꯈꯜꯂꯛꯏ ꯅꯨꯄꯥꯗꯨꯁꯨ꯫ ꯌꯥꯏꯉꯥꯟꯕꯅ, "ꯅꯨꯃꯤꯠꯇꯨꯗ ꯅꯪꯒꯤ ꯅꯁꯥꯒꯤ ꯐꯤꯕꯝꯗꯤ ꯑꯩꯅ ꯈꯪꯕ ꯉꯝꯈ꯭ꯔꯦ꯫ ꯑꯗꯨꯕꯨ ꯋꯥꯐꯝ ꯑꯃꯗꯤ ꯍꯧꯖꯤꯛꯁꯨ ꯈꯪꯕ ꯉꯝꯗ꯭ꯔꯤ꯫ ꯑꯗꯨꯃꯛ ꯉꯝꯗ꯭ꯔꯤ꯫ ꯅꯪꯅ ꯑꯩꯕꯨ ꯃꯇꯝꯗꯨꯗ ꯂꯥꯞꯊꯣꯛꯂꯤꯕ ꯀꯩꯒꯤꯅꯣ? ꯑꯩꯕꯨ ꯀꯩꯒꯤ ꯑꯦꯚꯣꯏꯗ ꯇꯧꯔꯤꯅꯣ ꯂꯩꯁꯅꯥ? ꯏꯐꯝꯗ ꯈꯪꯍꯟꯗꯕ ꯀꯔꯤ ꯑꯔꯣꯟꯕ ꯑꯃꯨꯛ ꯂꯩꯔꯤꯕꯒꯦ?" ꯕ꯭ꯔꯦꯟ ꯇ꯭ꯌꯨꯃꯔꯒꯤ ꯄꯦꯁꯦꯟꯗꯨꯒꯤ ꯏꯟꯐꯣꯔꯃꯦꯁꯟ ꯄꯨꯝꯕ ꯗꯦꯅꯦꯜꯁꯨ ꯐꯪꯂꯦ꯫ ꯏꯟꯐꯣꯔꯃꯦꯁꯟꯗꯨ ꯎꯕꯗ ꯇꯁꯦꯡꯅ ꯉꯛꯄ ꯐꯥꯎꯏ꯫ ꯆꯍꯤ ꯈꯔꯒꯤ ꯃꯃꯥꯡꯗ ꯎꯈꯤꯕ ꯃꯤꯁꯛꯇꯨꯅ ꯑꯣꯏꯔꯝꯂꯤꯕ ꯐꯤꯕꯝꯗꯨꯗ ꯇꯁꯦꯡꯅ ꯉꯛꯄ ꯐꯥꯎꯏ꯫ ꯑꯃꯨꯛꯁꯨ ꯋꯥꯐꯝꯁꯤꯡꯁꯤ ꯀꯔꯝꯅ ꯃꯔꯨꯞꯁꯤꯡꯗ ꯇꯝꯂꯨꯒꯅꯤ ꯈꯟꯕꯗ ꯑꯋꯥꯕ ꯑꯃ ꯑꯣꯏꯔꯦ ꯗꯦꯅꯦꯜꯗꯤ꯫ ꯋꯥꯈꯜ ꯑꯁꯨꯝ ꯈꯜꯂꯛꯄꯗ ꯂꯣꯌꯥꯉꯝꯕꯗ ꯀꯣꯜ ꯇꯧꯔꯛꯏ꯫ ꯔꯤꯡ ꯑꯃ ꯑꯅꯤ ꯆꯠꯂꯒ ꯑꯗꯨꯝ ꯄꯥꯏꯔꯛꯂꯦ ꯂꯣꯌꯥꯁꯨ꯫ "ꯍꯦꯜꯂꯣ꯫" ꯗꯦꯅꯦꯜꯅ, "ꯂꯣꯌꯥꯉꯝꯕ, ꯃꯇꯝ ꯀꯨꯏꯅꯗꯒꯤ ꯊꯤꯔꯛꯄ ꯃꯤꯁꯛ ꯑꯃ ꯑꯩꯒꯤ ꯄꯦꯁꯦꯟ ꯑꯣꯏꯅ ꯂꯥꯛꯑꯦ꯫" ꯂꯣꯌꯥꯉꯝꯕꯁꯨ ꯗꯦꯅꯦꯜꯅ ꯇꯝꯂꯕꯅ ꯄꯨꯝꯅꯃꯛ ꯈꯪꯂꯦ꯫ ꯑꯃꯨꯛ ꯃꯀꯣꯛꯇ ꯑꯔꯨꯝꯕ ꯄꯣꯠꯁꯛ ꯑꯃ ꯊꯥꯡꯒꯠꯄꯒꯨꯝ ꯊꯣꯛꯂꯔꯦ꯫ ꯋꯥꯐꯝꯁꯤ ꯀꯔꯝꯅ ꯃꯔꯨꯞꯁꯤꯡꯗ ꯍꯥꯏꯔꯨꯒꯅꯤ ꯈꯟꯕꯗ ꯑꯋꯥꯕ ꯑꯃ ꯑꯣꯏꯔꯦ꯫ ꯂꯣꯌꯥꯉꯝꯕꯅ, "ꯆꯤꯡꯈꯩꯗ ꯍꯥꯟꯅ ꯑꯃꯨꯛꯇ ꯄꯥꯎ ꯄꯤꯈꯣ, ꯑꯗꯨꯒ ꯃꯈꯥ ꯇꯥꯕ ꯋꯥꯗꯣ ꯈꯟꯅꯁꯤ꯫ ꯍꯧꯖꯤꯛ ꯍꯧꯖꯤꯛ ꯋꯥꯐꯝꯁꯦ ꯂꯩꯁꯅꯥꯗꯨꯗꯤ ꯈꯪꯍꯟꯕ ꯅꯨꯡꯉꯥꯏꯇꯦ꯫ ꯏꯃꯥ ꯁꯥꯟꯇꯤꯁꯨ ꯃꯁꯥ ꯁꯣꯛꯆꯤꯜꯂꯤꯕꯅꯤ꯫ ꯑꯗꯨꯒ ꯋꯥꯐꯝꯁꯦ ꯍꯥꯏꯔꯨꯕꯗ ꯂꯩꯁꯅꯥꯁꯨ ꯋꯥꯈꯜ ꯂꯩꯅꯥ ꯑꯣꯏꯒꯅꯤ꯫" ꯗꯦꯅꯦꯜꯅ, "ꯍꯣꯏ, ꯃꯔꯨ ꯑꯣꯏꯅ ꯌꯥꯏꯉꯥꯟꯕꯗꯤ ꯋꯥꯐꯝꯁꯦ ꯈꯪꯍꯟꯗꯕꯅ ꯐꯒꯅꯤ꯫ ꯍꯥꯟꯅ ꯂꯩꯁꯅꯥꯕꯨ ꯇꯥꯊꯤꯔꯤꯉꯩ ꯃꯊꯛꯇꯨꯗ ꯋꯥꯁꯦ ꯈꯪꯈꯤꯕ ꯊꯣꯛꯑꯗꯤ ꯍꯦꯟꯅ ꯇꯥꯊꯤꯈꯤꯅꯤ꯫" ꯂꯣꯌꯥꯉꯝꯕꯅ, "ꯆꯨꯝꯃꯦ ꯑꯗꯨꯁꯨ꯫ ꯀꯩꯅꯣ ꯋꯥꯁꯦ ꯌꯥꯝ ꯂꯨꯔꯤ꯫ ꯀꯔꯝꯕꯗ ꯍꯥꯟꯅ ꯋꯥꯁꯦ ꯍꯥꯏꯒꯅꯤ?" ꯂꯩꯁꯅꯥꯁꯨ ꯃꯃꯤꯠ ꯑꯅꯤꯗꯣ ꯇꯞꯅ ꯄꯥꯡꯊꯣꯔꯛꯂꯦ꯫ ꯍꯦꯛ ꯃꯃꯤꯠ ꯄꯥꯡꯊꯣꯛꯄꯒ ꯃꯥꯅ ꯂꯩꯔꯝꯂꯤꯕ ꯃꯐꯝꯗꯨ ꯈꯖꯤꯛꯇꯤ ꯏꯉꯥꯎ ꯉꯥꯎꯏ꯫ ꯋꯥꯏꯠ ꯋꯥꯜ ꯑꯣꯏꯕ ꯃꯐꯝꯗꯨꯗ ꯁꯣꯐꯥ ꯑꯅꯤꯃꯨꯛꯇꯨ ꯊꯥꯔꯝꯂꯦ꯫ ꯑꯗꯨꯒ ꯇꯤꯚꯤ ꯑꯆꯧꯕ ꯑꯃꯁꯨ ꯂꯩꯔꯝꯂꯦ꯫ ꯑꯁꯨꯝ ꯃꯃꯤꯠ ꯑꯅꯤꯗꯨ ꯀꯣꯔꯣꯛ ꯀꯣꯏꯅ ꯌꯦꯡꯂꯛꯄꯗ ꯗ꯭ꯔꯤꯞ ꯌꯥꯟꯕꯒꯤ ꯌꯣꯠꯀꯤ ꯍꯦꯡꯒꯔꯗꯨꯁꯨ ꯎꯔꯦ꯫ ꯑꯃꯨꯛ ꯃꯈꯨꯠꯇꯨꯗ ꯌꯦꯡꯂꯛꯄꯗ ꯌꯥꯏꯔꯤꯛꯉꯥꯟꯕꯅ ꯄꯥꯏꯗꯨꯅ ꯃꯃꯥꯏꯗꯨꯅ ꯐꯃꯨꯡ ꯃꯆꯤꯗꯨꯗ ꯉꯥꯊꯗꯨꯅ ꯇꯨꯝꯂꯤꯕꯗꯨꯁꯨ ꯑꯃꯨꯛ ꯎꯔꯦ꯫ ꯂꯩꯁꯅꯥ ꯌꯥꯏꯔꯤꯛꯉꯥꯟꯕꯕꯨ ꯍꯦꯛ ꯎꯕꯗ ꯃꯥ ꯃꯁꯥꯗꯨ ꯀꯔꯤ ꯇꯧꯔꯒꯦ ꯍꯥꯏꯅ ꯈꯟꯖꯔꯛꯏ꯫ ꯉꯥꯏꯍꯥꯛꯇꯨꯗ ꯀꯔꯤ ꯊꯣꯛꯈꯤꯕꯅꯣ ꯍꯥꯏꯕꯗꯨ ꯄꯨꯡꯀꯥꯎ ꯍꯦꯛ ꯀꯥꯎꯏ꯫ ꯑꯁꯨ ꯋꯥꯈꯜ ꯇꯧꯔꯛꯄꯗ ꯃꯥꯅ ꯋꯥꯈꯜ ꯋꯥꯅ ꯂꯩꯈꯤꯕ ꯃꯤꯀꯨꯞꯇꯨꯁꯨ ꯅꯤꯡꯁꯤꯡꯂꯛꯏ꯫ ꯑꯃꯨꯛꯁꯨ ꯌꯥꯏꯔꯤꯛꯉꯥꯟꯕꯅ ꯄꯥꯈꯠꯅ ꯃꯥꯒꯤꯗꯃꯛꯇ ꯋꯥꯍꯩ ꯈꯔꯗꯪ ꯍꯥꯏꯈꯤꯕ ꯃꯤꯀꯨꯞꯇꯨꯁꯨ ꯃꯤꯠꯃꯥꯡꯗ ꯎꯔꯛꯏ꯫ ꯂꯩꯁꯅꯥꯁꯨ ꯃꯈꯨꯠ ꯅꯥꯝꯃꯗꯨꯅ ꯃꯆꯤꯟ ꯃꯄꯥꯗꯨꯗ ꯍꯥꯏꯐꯦꯠ ꯈꯨꯝꯂꯒ ꯇꯞꯅ ꯁꯣꯟꯖꯩ, "ꯌꯥꯝꯕꯨꯡꯅ ꯑꯩꯕꯨ ꯀꯟꯕ ꯂꯥꯛꯄ ꯑꯣꯏꯔꯦ꯫" ꯇꯁꯦꯡꯅꯃꯛ ꯊꯥꯖꯗꯦ ꯂꯩꯁꯅꯥꯅ ꯌꯥꯏꯔꯤꯛꯉꯥꯟꯕꯅ ꯃꯥꯕꯨ ꯀꯟꯕꯤꯕ ꯂꯥꯛꯈꯤ ꯍꯥꯏꯕꯗꯨꯁꯨ꯫ ꯍꯧꯖꯤꯛ ꯃꯥꯅ ꯍꯦꯟꯅ ꯊꯥꯖꯗ꯭ꯔꯤꯕꯁꯤꯁꯨ ꯃꯅꯥꯛꯇ ꯂꯩꯔꯝꯂꯤꯕ ꯑꯁꯤꯅꯁꯨ ꯍꯦꯟꯅ ꯊꯥꯖꯗ꯭ꯔꯦ꯫ ꯃꯤꯀꯞ ꯊꯣꯛꯇꯅꯤꯡꯉꯥꯏꯗꯅ ꯇꯨꯝꯂꯤꯕ ꯌꯥꯏꯔꯤꯛꯉꯥꯟꯕꯗ ꯑꯃꯨꯛꯁꯨ ꯃꯃꯤꯠ ꯑꯅꯤꯗꯨꯅ ꯀꯨꯞꯇꯕꯤ ꯌꯦꯡꯂꯛꯏ꯫ ꯅꯍꯥꯟꯈꯩꯗꯤ ꯂꯨꯃꯥꯡꯒꯤ ꯁꯝ ꯑꯁꯥꯡꯕꯗꯨ ꯑꯗꯨꯃꯛ ꯍꯥꯏꯒꯠꯄꯅꯤ꯫ ꯉꯁꯤꯗꯤ ꯃꯔꯥꯏꯕꯛ ꯈꯖꯤꯛ ꯈꯨꯝꯂꯒ ꯂꯨꯃꯥꯡꯗ ꯂꯣꯏꯅ ꯊꯥꯗꯔꯒ ꯂꯩꯔꯝꯂꯦ꯫ ꯂꯩꯁꯅꯥꯁꯨ ꯌꯥꯏꯔꯤꯛꯉꯥꯟꯕꯒꯤ ꯑꯣꯏꯔꯤꯕ ꯍꯤꯌꯔ ꯁ꯭ꯇꯥꯏꯜꯗꯨꯗ ꯃꯨꯟꯅ ꯌꯦꯡꯂꯤ꯫ ꯕꯣꯁꯤ ꯁ꯭ꯇꯥꯏꯜ ꯑꯣꯏꯔꯝꯕꯗꯩ ꯀ꯭ꯌꯨꯠ ꯁ꯭ꯇꯥꯏꯜꯒꯤ ꯃꯑꯣꯡꯗ ꯑꯃꯨꯛ ꯂꯩꯔꯝꯕꯗꯨꯗ ꯅꯨꯡꯁꯤꯔꯣꯏꯒꯦ ꯈꯜꯂꯝꯕ ꯊꯃꯣꯏꯗꯨꯗꯤ ꯄꯥꯊꯣꯛꯇꯧꯔꯦ꯫ ꯂꯩꯁꯅꯥꯁꯨ ꯃꯆꯤꯟꯗꯨꯗ ꯍꯥꯏꯐꯦꯠꯇꯤ ꯁꯣꯡꯖꯩ, ꯀꯪꯁ, ꯅꯪꯅ ꯑꯁꯨꯛ ꯌꯥꯝ ꯄꯔꯐꯦꯛ ꯑꯣꯏꯌꯨ ꯀꯅꯥ ꯍꯥꯏꯒꯦ? ꯑꯍꯥ, ꯀꯅꯥ ꯍꯥꯏꯒꯦꯕ? ꯏꯁꯧꯕ? ꯃꯥꯏ ꯃꯆꯥ ꯏꯕꯨꯡꯉꯣ꯫ ꯃꯁꯥ ꯈꯪꯗ ꯁꯣꯜꯂꯤꯕ ꯋꯥꯗꯣ ꯈꯟꯊꯔꯒ ꯍꯥꯏꯕ ꯅꯠꯇꯦ꯫ ꯃꯆꯤꯟ ꯃꯆꯥꯗꯨꯗꯩ ꯃꯦꯟꯃꯥꯟ ꯇꯥꯗꯅ ꯍꯦꯛ ꯁꯣꯜꯂꯨꯕꯅꯤ꯫ ꯑꯗꯨꯝꯅ ꯉꯥꯏꯍꯥꯛ ꯌꯥꯔꯤꯛ ꯉꯥꯟꯕꯗ ꯌꯦꯡꯂꯤꯉꯩ ꯀꯣꯜ ꯑꯃ ꯂꯥꯛꯄꯗꯨꯗ ꯂꯩꯁꯅꯥꯗꯤ ꯄꯥꯈꯠꯈꯤꯗꯨꯅ ꯑꯃꯨꯛ ꯐꯠ ꯍꯤꯞꯊꯩ꯫ ꯌꯥꯔꯤꯛ ꯉꯥꯟꯕꯁꯨ ꯀꯣꯜꯒꯤ ꯔꯤꯡꯇꯣꯟꯗꯨꯅ ꯃꯃꯤꯠ ꯁꯤꯡꯂꯛꯏ꯫ ꯑꯃꯨꯛ ꯐꯣꯟꯗꯨ ꯇꯥꯞ ꯂꯧꯔꯒ ꯄꯥꯏꯈꯠꯂꯤ꯫ "ꯍꯦꯜꯂꯣ꯫" ꯊꯥꯅꯤꯜꯁꯨ, "ꯁꯥꯔ, ꯃꯦꯝꯒꯤ ꯆꯥꯛ ꯆꯥꯅꯕ ꯊꯤꯜꯂꯛꯀꯦ ꯇꯧꯕꯅꯤ, ꯑꯗꯨꯒ ꯄꯥꯎ ꯑꯃꯁꯨ ꯍꯥꯏꯒꯦ ꯇꯧꯕ꯫" ꯌꯥꯔꯤꯛ ꯉꯥꯟꯕꯁꯨ ꯂꯩꯁꯅꯥꯅ ꯄꯥꯏꯔꯤꯕ ꯃꯈꯨꯠꯇꯨꯗ ꯊꯥꯗꯣꯛꯇꯦ, ꯑꯗꯨꯃꯛ ꯃꯥꯒꯤ ꯈꯨꯝꯐꯝ ꯊꯣꯛꯄꯗꯨ ꯈꯨꯝꯂꯛꯏ꯫ "ꯄꯨꯔꯛꯑꯣ ꯀꯩꯅꯣ ꯁꯤꯗ, ꯂꯥꯛꯑꯒ ꯑꯗꯨꯝ ꯇꯝꯂꯨ ꯂꯥꯛꯑꯣ꯫" ꯌꯥꯔꯤꯛ ꯉꯥꯟꯕꯁꯨ ꯂꯩꯁꯅꯥꯗ ꯄꯥꯏꯔꯤꯕ ꯃꯈꯨꯠꯇꯨꯗꯤ ꯊꯥꯗꯣꯛꯇꯦ, ꯑꯗꯨꯃꯛ ꯃꯥꯒꯤ ꯄꯤꯐꯝ ꯊꯣꯛꯄꯗꯨ ꯍꯥꯏꯔꯛꯏ꯫ "ꯄꯨꯔꯛꯑꯣ ꯀꯩꯅꯣ ꯁꯤꯗ, ꯑꯗꯨꯒ ꯑꯗꯨꯝ ꯇꯝꯂꯨ ꯂꯥꯛꯑꯣ꯫" ꯊꯥꯅꯤꯜꯁꯨ ꯍꯣꯏ ꯍꯥꯏꯅ ꯀꯣꯜꯗꯨ ꯊꯝꯈ꯭ꯔꯦ꯫ ꯌꯥꯔꯤꯛ ꯉꯥꯟꯕꯁꯨ ꯑꯃꯨꯛ ꯐꯣꯟꯗꯨ ꯊꯝꯈ꯭ꯔꯒ ꯑꯃꯨꯛ ꯂꯩꯁꯅꯥꯗ ꯃꯃꯥꯏꯗꯨ ꯑꯣꯟꯁꯤꯜꯂꯛꯏ꯫ ꯐꯩꯖꯨꯞꯀꯗꯨ ꯏꯍꯥꯏ ꯍꯥꯏꯗꯣꯛꯂꯝꯕꯗꯨꯗ ꯑꯃꯨꯛ ꯃꯈꯨꯠ ꯅꯥꯝꯃꯗꯨꯅ ꯑꯃꯨꯛ ꯁꯨꯞꯆꯤꯟꯕꯤꯔꯛꯏ꯫ ꯑꯗꯨꯒ ꯃꯨꯟꯅ ꯑꯃꯨꯛ ꯌꯦꯡꯂꯤ꯫ ꯁꯣꯝꯗ ꯍꯤꯞꯂꯤꯕ ꯅꯨꯄꯤꯗꯨꯗꯤ ꯃꯤꯍꯨꯜꯒꯗꯨ ꯄꯣꯛꯈꯥꯏꯗꯧꯔꯕꯅꯤ꯫ ꯗꯪ ꯗꯪꯅꯤ ꯆꯣꯡꯂꯤꯕ ꯃꯤꯍꯨꯜꯗꯨꯁꯨ꯫ ꯌꯥꯔꯤꯛ ꯉꯥꯟꯕꯁꯨ ꯅꯣꯛꯃꯤ ꯅꯣꯛꯃꯤ ꯑꯁꯨꯝ ꯂꯩꯁꯅꯥꯗ ꯌꯦꯡꯂꯒ, "ꯇꯨꯝꯂꯤꯅꯦꯅ ꯀꯨꯏꯃꯟ ꯂꯥꯛꯃꯟꯈ꯭ꯔꯦ, ꯍꯧꯒꯠ ꯌꯥꯔꯄꯣꯠꯅꯤ꯫ ꯉꯔꯥꯡ ꯅꯍꯥꯟꯁꯤꯕꯨ ꯁꯨꯡꯇꯨꯝ ꯇꯨꯝꯗꯕ꯭ꯔꯥ ꯈꯪꯗꯦꯅꯦ, ꯃꯁꯤ ꯇꯣꯡꯉꯝꯕꯤꯁꯦ꯫" ꯃꯃꯤꯠ ꯎꯏꯁꯤꯟꯗꯨꯅ ꯂꯩꯔꯤꯕꯗꯨꯅ ꯂꯩꯁꯅꯥꯗꯤ ꯁꯣꯝꯗ ꯂꯛꯅꯕꯣꯏ ꯀꯩꯕꯣꯏ ꯌꯥꯔꯤꯛ ꯉꯥꯟꯕꯅ ꯁꯣꯟꯖꯔꯤꯕꯁꯤꯗꯤ ꯁꯥꯎꯅ ꯍꯥꯏꯔꯤꯕ ꯑꯣꯏꯅ ꯈꯜꯂꯤ꯫ ꯂꯩꯁꯅꯥꯁꯨ ꯃꯃꯨꯛꯅꯤꯡꯗ ꯁꯣꯟꯖꯩ꯫ "ꯑꯩꯒꯤ ꯇꯧꯉꯝꯕꯤꯅꯤ, ꯇꯧꯉꯝꯕꯤ꯫ ꯅꯨꯡꯁꯤꯕꯤꯔꯣꯏꯁꯨ ꯈꯪꯉꯦ, ꯌꯥꯝꯕꯨꯡꯅ ꯀꯩꯁꯨ ꯀꯥꯏꯗꯦ, ꯅꯨꯡꯁꯤꯕꯤꯅꯨ꯫" ꯇꯥꯟꯖꯥꯗꯨꯁꯨ ꯃꯄꯥ ꯍꯦꯛ ꯆꯥꯅꯅ ꯂꯩꯁꯅꯥꯒꯤ ꯐꯣꯟꯗꯨꯁꯨ ꯀꯣꯜ ꯑꯃ ꯂꯥꯛꯁꯤꯜꯂꯤ꯫ ꯂꯩꯁꯅꯥꯁꯨ ꯍꯧꯒꯠꯂꯒ ꯍꯦꯛ ꯄꯥꯏꯔꯨꯔꯒꯗꯧꯕꯗꯨꯁꯨ ꯑꯃꯨꯛ ꯌꯥꯔꯤꯛ ꯉꯥꯟꯕꯅ ꯀꯔꯤ ꯁꯛꯇ ꯇꯧꯔꯛꯀꯗꯧꯕꯅꯣ ꯈꯜꯂꯨꯕꯗ ꯍꯧꯒꯠꯇ꯭ꯔꯦ꯫ ꯌꯥꯔꯤꯛ ꯉꯥꯟꯕꯁꯨ ꯂꯩꯁꯅꯥꯒꯤ ꯐꯣꯟ ꯀꯣꯜ ꯂꯥꯛꯄꯗꯨꯗ ꯀꯅꯥꯅꯣ ꯍꯥꯏꯅ ꯌꯦꯡꯂꯨꯕꯅꯤ꯫ ꯑꯗꯨꯕꯨ ꯂꯣꯌꯥꯉꯝꯕꯒꯤ ꯀꯣꯜ ꯑꯣꯏꯔꯝꯕꯗꯨꯗ ꯉꯥꯏꯍꯥꯛ ꯃꯨꯠꯀ ꯀꯥꯏꯔꯝꯕꯗꯨꯁꯨ ꯗꯥꯎꯟ ꯆꯠꯈ꯭ꯔꯦ꯫ ꯅꯨꯃꯤꯗꯥꯡ ꯄꯨꯡ 9ꯃꯨꯛ ꯇꯥꯔꯕꯗꯨꯗ ꯀꯔꯤꯒꯤ ꯄꯥꯈꯪ ꯅꯨꯄꯥ ꯃꯥꯅ ꯀꯣꯜ ꯇꯧꯔꯛꯂꯤꯕꯅꯣ ꯈꯜꯂꯤ꯫ ꯀꯣꯜ ꯂꯥꯛꯂꯤꯕꯗꯨꯁꯨ ꯄꯥꯏꯈꯠꯇꯕꯤꯗ ꯗꯤꯀ꯭ꯂꯥꯏꯟ ꯅꯝꯂꯒ ꯁꯣꯐꯥꯗꯨꯗ ꯂꯥꯛꯇꯅ ꯂꯪꯁꯤꯟꯈ꯭ꯔꯦ꯫ ꯃꯕꯨꯛꯅꯤꯡꯗꯁꯨ ꯈꯜꯂꯤ, "ꯄꯥꯈꯪ ꯃꯥꯅ ꯃꯧꯗꯒ ꯀꯣꯜ ꯇꯧꯔꯛ ꯁꯥꯔꯤ꯫ ꯃꯗꯨꯗ ꯀꯣꯛ ꯇꯧꯒꯦ ꯂꯩꯇꯦ꯫ ꯅꯞꯅꯤꯡꯈ꯭ꯔꯦ ꯃꯗꯨꯏ ꯈꯦꯇ꯭ꯔꯤꯃꯌꯨꯝꯒꯤ ꯆꯟꯗꯥꯟꯗꯣ꯫" ꯆꯤꯟ ꯊꯣꯛꯅ ꯍꯥꯏꯕꯗꯤ ꯅꯠꯇꯦ, ꯑꯗꯨꯏꯁꯨ ꯉꯥꯏꯍꯥꯛꯇꯨꯗ ꯂꯣꯌꯥꯉꯝꯕꯒꯤ ꯀꯣꯜ ꯂꯥꯛꯄꯗꯨꯗ ꯃꯃꯤꯠ ꯑꯅꯤꯗꯨꯅ ꯎꯈꯤꯕꯗꯨꯅ ꯃꯁꯥꯗꯨ ꯈꯣꯏꯔꯥꯡ ꯈꯣꯏꯁꯥꯎꯅꯕꯅ ꯌꯥꯗ꯭ꯔꯦ꯫ ꯃꯈꯨꯠꯇꯨꯗ ꯄꯥꯏꯔꯝꯕ ꯂꯩꯁꯅꯥꯒꯤ ꯃꯈꯨꯠꯀꯗꯨ ꯐꯠ ꯀꯟꯊꯣꯛꯂꯒ ꯃꯄꯥꯟꯗ ꯊꯣꯛꯈ꯭ꯔꯦ꯫ ꯂꯩꯁꯅꯥꯁꯨ ꯃꯥ ꯍꯦꯛ ꯊꯣꯛꯈꯤꯕꯒ ꯃꯃꯤꯠ ꯑꯅꯤꯗꯨ ꯇꯞꯅ ꯄꯥꯡꯊꯣꯔꯛꯏ꯫ ꯂꯩꯁꯅꯥꯁꯨ ꯌꯥꯔꯤꯛꯉꯥꯟꯕꯅ ꯊꯣꯛꯈ꯭ꯔꯤꯕꯗꯨ ꯑꯃꯨꯛ ꯀꯩꯗꯧꯕ ꯌꯥꯎꯔꯕꯅꯣ ꯈꯜꯂꯤ꯫ ꯌꯥꯔꯤꯛꯉꯥꯟꯕꯒꯤ ꯍꯧꯅꯕꯤ ꯈꯨꯗꯛ ꯈꯨꯗꯛꯇ ꯃꯨꯗ ꯁ꯭ꯋꯤꯡ ꯇꯧꯕꯒꯤ ꯃꯇꯧꯗꯨꯗ ꯑꯣꯏꯔꯤ꯫ ꯃꯥꯅ ꯋꯥ ꯐꯥꯎ ꯀꯟꯅ ꯉꯥꯡꯕ ꯉꯝꯖꯗꯕꯁꯨ ꯍꯧꯖꯤꯛꯁꯨ ꯑꯃꯨꯛ ꯀꯔꯤ ꯇꯧꯔꯤꯕꯅꯣ ꯈꯪꯗ ꯐꯤꯡꯅ ꯃꯄꯥꯟꯗ ꯊꯣꯛꯈ꯭ꯔꯤꯕꯗꯨꯗ ꯂꯩꯁꯅꯥꯁꯨ ꯇꯞꯅ ꯍꯥꯏꯖꯩ, "ꯀꯩꯃꯨꯛ ꯇꯧꯔꯖꯥꯠꯅꯣ?" ꯌꯥꯔꯤꯛꯉꯥꯟꯕꯁꯨ ꯃꯄꯥꯟꯗꯨꯗ ꯐꯝꯂꯤꯉꯩ ꯏꯀꯥꯟ ꯀꯥꯟꯅꯗꯅ ꯊꯥꯅꯤꯜꯁꯨ ꯂꯥꯛꯂꯦ꯫ ꯊꯥꯅꯤꯜꯅ, "ꯁꯥꯔ, ꯆꯥꯛꯁꯦ ꯃꯦꯝꯒꯤ ꯍꯥꯟꯅ ꯄꯤꯖꯅꯕ ꯇꯧꯁꯦ꯫" "ꯑꯩ ꯄꯤꯖꯒꯦ꯫ ꯑꯗꯣ ꯀꯩ ꯄꯥꯎꯅꯣ ꯅꯪꯅ ꯇꯝꯅꯤ ꯍꯥꯏꯁꯦ?" ꯊꯥꯅꯤꯜꯅ, "ꯃꯔꯥꯝꯒꯤ ꯍꯥꯟꯅ ꯄꯨꯔꯝꯕ ꯀꯃꯤꯁꯅꯔꯗꯣ, ꯃꯥꯒꯤ ꯑꯅꯥꯕꯗꯣ ꯐꯔꯦ ꯍꯥꯏꯅ ꯄꯥꯎ ꯄꯤꯔꯛꯑꯦ꯫ ꯁꯥꯔꯅ ꯃꯔꯥꯝꯒꯤ ꯑꯣꯏꯅ ꯊꯕꯛ ꯇꯧꯒꯗꯕꯗꯣ ꯃꯊꯪꯒꯤ ꯋꯤꯛꯁꯦ ꯐꯥꯎꯗꯪ ꯑꯣꯏꯔꯅꯤ ꯍꯥꯏꯔꯤ꯫" ꯌꯥꯔꯤꯛꯉꯥꯟꯕꯅ, "ꯑꯗꯨꯗꯤ ꯀꯟꯇ꯭ꯔꯦꯛ ꯊꯥꯅꯈꯤꯕ ꯆꯦ ꯆꯥꯡꯁꯤꯡꯗꯣ ꯍꯌꯦꯡꯃꯛ ꯂꯣꯏꯅ ꯂꯥꯡꯂꯒ ꯊꯝꯃꯝꯃꯨ꯫" ꯊꯥꯅꯤꯜꯅ, "ꯍꯣꯏ ꯁꯥꯔ꯫ ꯑꯗꯣ ꯃꯔꯥꯝꯗꯒꯤ ꯍꯜꯂꯒ ꯅꯧꯅ ꯁꯥꯔꯒꯤ ꯄꯣꯁꯇꯤꯡꯁꯦ ꯏꯝꯐꯥꯜ ꯋꯦꯁꯇ ꯇꯥꯔꯦ꯫ ꯌꯨꯝꯒꯁꯨ ꯅꯛꯅꯕ꯫" ꯍꯟꯗꯛꯃꯨꯛꯇꯤ ꯌꯥꯔꯤꯛꯉꯥꯟꯕꯁꯨ ꯅꯣꯛꯂꯒ, "ꯑꯗꯨꯏꯗꯤ ꯌꯨꯝꯗ ꯉꯟꯇꯥ ꯉꯟꯇꯥ ꯍꯟꯕ ꯌꯥꯔꯅꯤ꯫" ꯊꯥꯅꯤꯜꯁꯨ ꯅꯣꯛꯐꯦꯠ ꯇꯧꯅ, "ꯑꯗꯨꯅꯦ ꯁꯥꯔ꯫" ꯂꯣꯌꯥꯉꯝꯕꯁꯨ ꯂꯩꯁꯅꯥꯗ ꯀꯣꯜ ꯇꯧꯕꯗꯨ ꯄꯥꯏꯔꯛꯇꯕꯗꯨꯗ ꯑꯃꯨꯛ ꯍꯟꯅꯗꯤ ꯇꯧꯔꯨꯗ꯭ꯔꯦ꯫ ꯁꯥꯟꯇꯤꯁꯨ ꯃꯁꯥꯗꯨ ꯍꯥꯟꯅꯗꯒꯤ ꯍꯦꯟꯅ ꯁꯣꯟꯖꯤꯟꯕꯗꯨꯅ ꯍꯦꯛ ꯍꯦꯛ ꯌꯦꯡꯕꯤꯕ ꯂꯥꯛꯄꯅꯤ꯫ ꯑꯉꯥꯡ ꯑꯣꯏꯔꯤꯕ ꯂꯥꯡꯉꯝꯕꯤꯒ ꯌꯦꯛꯍꯟꯕꯒꯗꯤ ꯃꯥꯏꯊꯣꯡꯗ ꯅꯨꯡꯉꯥꯏꯇꯕ ꯁꯛꯐꯝꯗꯨ ꯂꯣꯠꯁꯤꯟꯗꯨꯅ ꯃꯃꯥꯒꯤ ꯁꯦꯕꯥ ꯇꯧꯔꯤ꯫ ꯌꯥꯍꯦꯟꯕꯁꯨ ꯃꯃꯥꯒꯤ ꯃꯁꯥꯗꯨ ꯅꯝꯕꯤꯔꯤ꯫ ꯑꯗꯨꯒ ꯂꯥꯡꯉꯝꯕꯤꯁꯨ ꯂꯣꯌꯥꯉꯝꯕ ꯂꯥꯛꯄꯗꯨꯒꯤ ꯆꯥ ꯁꯦꯝꯗꯨꯅ ꯄꯨꯔꯛꯏ꯫ ꯂꯥꯡꯉꯝꯕꯤꯅ, "ꯇꯥꯃꯣ ꯂꯣꯌꯥ, ꯆꯥ ꯊꯛꯁꯤ꯫" ꯁꯥꯟꯇꯤꯁꯨ ꯍꯤꯞꯂꯤꯕꯗꯨ ꯃꯁꯥꯗꯨ ꯌꯥꯝꯅ ꯉꯝꯗ꯭ꯔꯕꯅꯤ꯫ ꯃꯆꯥꯅꯨꯄꯥꯅ ꯃꯈꯣꯡꯗ ꯃꯦꯠꯄꯤꯔꯛꯄꯗꯨ ꯋꯥ ꯉꯥꯡꯕ ꯐꯥꯎ ꯉꯝꯕꯣꯏ ꯉꯝꯗꯕꯣꯏ ꯆꯩꯔꯛꯂꯤ꯫ "ꯍꯦꯟꯕ, ꯅꯪꯕꯨ ꯄꯩꯈꯥ ꯀꯨꯏꯗ꯭ꯔꯕꯅꯤꯅꯦ꯫ ꯂꯥꯏꯔꯤꯛ ꯄꯥꯔꯒ ꯂꯩꯕ ꯀꯩꯗꯧꯒꯦ ꯅꯪꯕꯨ? 10 ꯊꯥꯒꯗꯧꯕ ꯅꯪꯗꯤ ꯑꯗꯨꯝꯅ ꯃꯇꯝ ꯃꯥꯡꯍꯟꯕ ꯌꯥꯕ ꯅꯠꯇꯦꯅꯦ꯫" ꯌꯥꯍꯦꯟꯕꯁꯨ ꯃꯃꯥꯗ ꯇꯞꯅ ꯑꯗꯨꯝ ꯍꯥꯏꯔꯛꯏ, "ꯌꯥꯅꯤꯗ ꯏꯃꯥ, ꯅꯪ ꯅꯁꯥꯁꯦ ꯐꯅꯕ ꯇꯧꯔꯛꯏꯅꯦ꯫" ꯁꯥꯟꯇꯤꯁꯨ ꯃꯆꯥꯒꯤ ꯋꯥꯍꯩꯗꯨꯗ ꯃꯕꯨꯛꯅꯤꯡꯗꯗꯤ ꯅꯨꯡꯉꯥꯏꯇ꯭ꯔꯤꯕꯅꯤ꯫ ꯃꯆꯥ ꯑꯅꯤꯅ ꯍꯧꯖꯤꯛ ꯂꯩꯔꯤꯕ ꯃꯇꯧꯗꯨꯗ ꯃꯕꯨꯛꯅꯤꯡꯁꯨ ꯅꯨꯡꯁꯤꯔꯛꯂꯤꯕꯅꯤ꯫ ꯁꯥꯟꯇꯤꯁꯨ ꯇꯞꯅ, "ꯉꯁꯤ ꯍꯌꯦꯡ ꯈꯪꯗ꯭ꯔꯤꯕ ꯅꯃꯥꯒꯤ ꯄꯨꯟꯁꯤꯁꯤꯕꯨ ꯅꯈꯣꯏ ꯑꯅꯤꯕꯨ ꯈꯟꯅꯤꯡꯂꯤꯕ꯭ꯔꯥꯅꯦ?" ꯋꯥꯍꯩꯗꯨꯗ ꯂꯣꯌꯥꯉꯝꯕꯁꯨ ꯇꯥꯕ ꯉꯝꯖꯗꯦ꯫ ꯑꯗꯨꯕꯨ ꯄꯥꯈꯪ ꯄꯨꯡꯀꯛ ꯐꯥꯔꯛꯂꯤꯕ ꯌꯥꯍꯦꯟꯕꯗꯤ ꯃꯃꯥꯗ ꯅꯨꯡꯉꯥꯏꯇꯅ ꯆꯩꯔꯛꯏ꯫ "ꯀꯩꯅꯣ ꯏꯃꯥꯅ ꯍꯥꯏꯗꯨꯅ? ꯇꯧꯍꯩꯗꯦ ꯏꯃꯥ, ꯃꯇꯨꯡꯗ ꯑꯗꯨꯝ ꯍꯥꯏꯔꯅꯨ꯫ ꯏꯃꯥꯗꯤ ꯍꯤꯡꯒꯗꯧꯕ ꯌꯥꯝ ꯋꯥꯠꯂꯤ꯫ ꯑꯩꯅ ꯗꯣꯛꯇꯔ ꯑꯣꯏꯔꯛꯄꯗꯣ ꯏꯃꯥ ꯌꯦꯡꯅꯤꯡꯗ꯭ꯔꯣ?" ꯁꯥꯟꯇꯤꯅ, "ꯌꯦꯡꯅꯤꯡꯉꯦ꯫ ꯑꯗꯨꯕꯨ ꯃꯄꯨ ꯃꯥꯒꯤ ꯃꯈꯨꯠꯇ ꯂꯩꯔꯦ꯫ ꯅꯃꯥ ꯑꯩꯒꯤ ꯄꯨꯟꯁꯤꯁꯤ ꯃꯈꯣꯏꯅ ꯂꯧꯔꯒꯦ ꯇꯠꯇꯅ ꯍꯥꯏꯔꯦꯅꯦ ꯏꯕꯨꯡꯉꯣ꯫" ꯂꯥꯡꯉꯝꯕꯤꯗꯤ ꯇꯥꯕ ꯉꯝꯂꯛꯇ꯭ꯔꯗꯨꯅ ꯋꯥ ꯑꯃꯐꯥꯎ ꯍꯥꯏꯔꯝꯗ ꯀꯥꯗꯨꯗꯩ ꯊꯣꯛꯈ꯭ꯔꯦ꯫ ꯂꯣꯌꯥꯉꯝꯕꯁꯨ ꯌꯥꯝ ꯅꯨꯡꯉꯥꯏꯇ꯭ꯔꯦ ꯑꯉꯥꯡ ꯑꯅꯤꯒꯤ ꯃꯇꯧꯗꯣ꯫ ꯂꯣꯌꯥꯉꯝꯕꯅ, "ꯌꯥꯍꯦꯟꯕ, ꯌꯥꯔꯦꯁꯦ꯫ ꯇꯥꯃꯣ ꯏꯃꯥꯁꯦ ꯃꯁꯥ ꯑꯃꯨꯛꯇꯪ ꯌꯦꯡꯈꯤꯁꯦ꯫ ꯐꯅꯕ ꯍꯤꯗꯥꯛ ꯑꯃꯁꯨ ꯍꯥꯏꯔꯝꯒꯦ꯫" ꯌꯥꯍꯦꯟꯕꯁꯨ ꯃꯃꯤꯠ ꯑꯅꯤꯗꯨ ꯃꯄꯤ ꯏꯔꯥ ꯆꯦꯟꯅ, "ꯇꯥꯃꯣ, ꯍꯌꯦꯡ ꯍꯦꯛꯇ ꯐꯕ ꯌꯥꯕ ꯍꯤꯗꯥꯛ ꯑꯃ ꯏꯕꯤꯔꯝꯃꯨꯀꯣ꯫" ꯂꯣꯌꯥꯉꯝꯕꯅ, "ꯍꯣꯏ, ꯏꯔꯝꯒꯦ꯫" ꯌꯥꯍꯦꯟꯕꯁꯨ ꯃꯃꯥꯗ ꯍꯥꯏꯐꯦꯠ ꯌꯦꯡꯉꯝꯂꯒ ꯊꯣꯛꯈ꯭ꯔꯦ꯫ ꯂꯣꯌꯥꯉꯝꯕꯁꯨ ꯁꯥꯟꯇꯤꯗ ꯑꯃꯨꯛ ꯑꯣꯟꯁꯤꯜꯂꯛꯇꯨꯅ, "ꯏꯃꯥ, ꯍꯧꯖꯤꯛꯁꯦ ꯏꯁꯥꯗ ꯑꯅꯥꯕ ꯍꯦꯟꯖꯤꯜꯂꯛꯄꯒꯨꯝ ꯇꯧꯔꯤꯕ꯭ꯔꯥ?" ꯁꯥꯟꯇꯤꯁꯨ ꯑꯗꯨꯛ ꯋꯥꯅ ꯂꯩꯔꯤꯕꯗꯨꯒꯤ ꯃꯔꯛꯇꯨꯗ ꯃꯥꯏꯊꯣꯡꯗ ꯃꯃꯣꯟ ꯅꯣꯛꯅ, ꯋꯥꯗꯦ꯫ ꯏꯃꯥꯗꯤ ꯁꯤꯔꯕꯁꯨ ꯋꯥꯔꯣꯏ꯫ ꯃꯔꯝꯗꯤ ꯏꯆꯥ ꯂꯩꯔꯤ꯫ ꯑꯗꯨꯒ ꯑꯩꯒꯤ ꯏꯌꯥꯡ ꯌꯥꯔꯤꯛꯉꯥꯟꯕꯁꯨ ꯃꯃꯥ ꯑꯩꯅ ꯍꯥꯏꯈꯤꯕ ꯋꯥꯗꯣ ꯄꯥꯡꯊꯣꯔꯛꯀꯅꯤ ꯈꯪꯏ꯫ ꯑꯗꯨꯅ ꯏꯃꯥ, ꯑꯋꯥꯕ ꯂꯩꯇꯦ꯫ ꯉꯁꯤ ꯍꯌꯦꯡ ꯆꯠꯈꯤꯒꯅꯤ ꯈꯟꯕ ꯉꯝꯗ꯭ꯔꯕꯁꯨ ꯏꯃꯥꯅ ꯊꯥꯖꯩ꯫ ꯏꯃꯥꯅ ꯆꯠꯈ꯭ꯔꯕꯁꯨ ꯅꯅꯥꯎ ꯑꯅꯤꯁꯦ ꯅꯈꯣꯏꯅ ꯃꯤ ꯑꯣꯏꯅꯕ ꯁꯦꯝꯂꯛꯀꯅꯤ ꯍꯥꯏꯕ꯫ ꯑꯗꯨꯒ ꯂꯩꯁꯅꯥꯕꯨꯁꯨ ꯃꯃꯤꯠꯇꯒꯤ ꯃꯄꯤ ꯇꯥꯍꯜꯂꯛꯂꯣꯏ ꯍꯥꯏꯕꯁꯨ ꯏꯃꯥ ꯈꯪꯏ꯫ ꯇꯌꯥꯉꯝꯕꯁꯨ ꯃꯨꯟꯅ ꯇꯥꯔꯦ꯫ ꯁꯥꯟꯇꯤꯁꯨ ꯑꯃꯨꯛ ꯃꯈꯥ ꯇꯥꯔꯛꯑꯦ꯫ ꯑꯗꯨꯕꯨ ꯂꯩꯁꯅꯥꯗ ꯏꯃꯥꯒꯤ ꯑꯅꯥꯕꯁꯦ ꯃꯁꯤꯃꯗꯤ ꯈꯪꯍꯟꯕ ꯌꯥꯗꯦꯀꯣ ꯂꯣꯌꯥ꯫